ꯂꯝꯗꯝ ꯑꯁꯤꯗ ꯂꯩꯕꯤꯔꯤꯕ ꯑꯍꯜ ꯂꯃꯟ ꯏꯃꯥ ꯏꯕꯦꯜ ꯃꯔꯨꯞ ꯃꯄꯥꯡ ꯁꯥꯇ꯭ꯔ ꯁꯥꯇ꯭ꯔꯤ ꯃꯍꯩꯔꯣꯏ ꯈ꯭ꯋꯥꯏ ꯄꯨꯝꯅꯃꯛꯄꯨ ꯑꯍꯥꯟꯕꯗ ꯑꯩꯍꯥꯛꯅ ꯏꯀꯥꯏ ꯈꯨꯝꯅꯕ ꯎꯠꯆꯔꯤ ꯑꯃꯗꯤ ꯂꯝꯗꯝ ꯑꯁꯤꯗꯒꯤ ꯋꯥꯡꯃꯗ ꯂꯩꯈ꯭ꯔꯕ ꯂꯝꯗꯝ ꯑꯁꯤꯗ ꯄꯣꯛꯄ ꯆꯥꯎꯔꯛꯄ ꯀꯔꯤꯒꯨꯝꯕ ꯃꯔꯝ ꯑꯃ ꯑꯣꯏꯔꯒ ꯃꯅꯤꯄꯨꯔꯒꯤ ꯋꯥꯡꯃꯗ ꯂꯩꯈ꯭ꯔꯤꯕ ꯏꯔꯩꯆꯥ ꯈꯨꯗꯤꯡꯃꯛꯇꯁꯨ ꯑꯩꯅ ꯏꯀꯥꯏ ꯈꯨꯝꯅꯕ ꯎꯠꯆꯔꯤ ꯍꯧꯖꯤꯛ ꯍꯧꯖꯤꯛ ꯑꯩꯈꯣꯏ ꯂꯣꯟꯅꯔꯤꯕ ꯂꯣꯟ ꯃꯤꯇꯩꯂꯣꯟ ꯃꯅꯤꯄꯨꯔꯤ ꯂꯣꯟ ꯑꯁꯦ ꯑꯩꯈꯣꯏ ꯈꯨꯗꯤꯡꯃꯛꯅ ꯈꯪꯐꯝ ꯊꯣꯛꯏ ꯑꯃꯗꯤ ꯃꯁꯤꯕꯨ ꯃꯍꯨꯠ ꯁꯤꯟꯗꯨꯅ ꯏꯔꯤꯕ ꯃꯤꯇꯩ ꯃꯌꯦꯛ ꯃꯅꯤꯄꯨꯔꯤ ꯃꯌꯦꯛ ꯀꯪꯂꯩꯂꯣꯟ ꯃꯌꯦꯛ ꯑꯁꯦ ꯃꯁꯤ ꯑꯩꯈꯣꯏꯅ ꯈꯪꯗꯕ ꯌꯥꯗꯕ ꯑꯃ ꯑꯣꯏꯔꯦ ꯑꯗꯨꯅ ꯁꯥꯇ꯭ꯔ ꯁꯥꯇ꯭ꯔꯤꯁꯤꯡꯗꯤ ꯃꯃꯥꯡꯉꯩꯒꯤ ꯃꯇꯝꯗꯒꯤ ꯆꯍꯤ ꯈꯔꯒꯤ ꯃꯃꯥꯡꯗꯒꯤ ꯁ꯭ꯀꯨꯜ ꯀꯣꯂꯦꯖꯁꯤꯡꯗ ꯂꯣꯏꯅ ꯇꯝꯅꯔꯕꯅꯤꯅ ꯃꯈꯣꯏꯗꯤ ꯈꯪꯂꯦ ꯑꯗꯨꯕꯨ ꯁ꯭ꯀꯨꯜꯗ ꯂꯥꯏꯔꯤꯛ ꯇꯝꯃꯛꯇꯕ ꯃꯍꯩꯔꯣꯏ ꯑꯍꯜ ꯂꯃꯟ ꯃꯌꯥꯝꯁꯤꯗꯤ ꯃꯁꯤꯒꯤ ꯈꯪꯅꯤꯡꯕ ꯃꯌꯥꯝ ꯑꯃ ꯂꯩꯕ ꯅꯨꯡꯗꯤ ꯅꯨꯡꯉꯥꯏꯇꯕ ꯈꯪꯍꯧꯗꯕꯅ ꯃꯗꯨ ꯈꯨꯗꯤꯡꯃꯛꯁꯤꯡ ꯑꯗꯣ ꯈꯪꯅꯕꯒꯤꯗꯃꯛꯇ ꯑꯩꯍꯥꯛꯅ ꯃꯤꯇꯩ ꯃꯌꯦꯛꯀꯤ ꯃꯇꯥꯡꯗ ꯑꯍꯥꯟꯕ ꯂꯥꯇꯝ ꯑꯣꯏꯅ ꯃꯌꯥꯝꯗ ꯅꯣꯡꯂꯨꯛꯅ ꯄꯥꯎꯗꯝꯖꯕꯒ ꯂꯣꯏꯅꯅ ꯈꯪꯃꯤꯟꯅꯅꯕ ꯍꯣꯠꯅꯁꯤ ꯃꯗꯨꯗꯤ ꯌꯦꯡꯕꯤꯌꯨ ꯑꯍꯥꯟꯕꯗ ꯂꯥꯇꯝ 1 ꯂꯦꯁꯟ ꯅꯝꯕꯔ 1ꯗ ꯃꯤꯇꯩ ꯃꯌꯦꯛ ꯃꯅꯤꯄꯨꯔꯤ ꯀꯪꯂꯩꯂꯣꯟ ꯃꯌꯦꯛ ꯃꯤꯇꯩ ꯃꯌꯦꯛ ꯃꯅꯤꯄꯨꯔꯤ ꯀꯪꯂꯩꯂꯣꯟ ꯃꯌꯦꯛ ꯃꯤꯇꯩ ꯃꯅꯤꯄꯨꯔꯤ ꯀꯪꯂꯩ ꯂꯦꯡꯒ꯭ꯋꯦꯖ ꯑꯜꯐꯥꯕꯦꯠꯁ ꯃꯄꯨꯡ ꯃꯌꯦꯛ ꯑꯗꯨꯅ ꯃꯄꯨꯡ ꯃꯌꯦꯛ 19 ꯂꯩ 19 ꯑꯗꯣ ꯑꯩ ꯃꯊꯪ ꯑꯝꯇ ꯄꯥꯊꯣꯛꯆꯔꯛꯀꯦ ꯏꯪꯂꯤꯁꯇ ꯂꯣꯏꯅꯃꯛ ꯏꯗꯨꯅꯗꯤ ꯂꯩꯔꯦꯀꯣ ꯑꯩ ꯃꯁꯤꯗ ꯑꯍꯥꯟꯕꯗ ꯀꯣꯛ ꯁꯝ ꯂꯥꯏ ꯃꯤꯠ ꯄꯥ ꯅꯥ ꯆꯤꯜ ꯇꯤꯜ ꯈꯧ ꯉꯧ ꯊꯧ ꯋꯥꯏ ꯌꯥꯡ ꯍꯨꯛ ꯎꯟ ꯏ ꯐꯝ ꯑꯇꯤꯌꯥ ꯒꯣꯛ ꯖꯝ ꯔꯥꯏ ꯕꯥ ꯖꯤꯜ ꯗꯤꯜ ꯘꯧ ꯙꯧ ꯚꯝ ꯑꯩ ꯑꯃꯨꯛꯀ ꯍꯟꯅ ꯄꯥꯖꯔꯛꯀꯦ ꯇꯞꯅ ꯀꯣꯛ ꯁꯝ ꯂꯥꯏ ꯃꯤꯠ ꯄꯥ ꯅꯥ ꯆꯤꯜ ꯇꯤꯜ ꯈꯧ ꯉꯧ ꯊꯧ ꯋꯥꯏ ꯌꯥꯡ ꯍꯨꯛ ꯎꯟ ꯏ ꯐꯝ ꯑꯇꯤꯌꯥ ꯒꯣꯛ ꯖꯝ ꯔꯥꯏ ꯕꯥ ꯖꯤꯜ ꯗꯤꯜ ꯘꯧ ꯙꯧ ꯚꯝ ꯑꯗꯨꯒꯤ ꯃꯇꯨꯡꯗ ꯑꯃꯨꯛ ꯏꯝꯄꯣꯔꯇꯦꯟ ꯁ꯭ꯄꯦꯂꯤꯡꯗ ꯃꯔꯨꯑꯣꯏꯕ ꯕꯅꯥ ꯂꯥꯟꯒꯟꯕꯗ ꯑꯃꯨꯛꯇꯪꯒ ꯍꯟꯅ ꯍꯥꯏꯖꯔꯛꯀꯦ ꯌꯦꯡꯉꯣ ꯃꯊꯪ ꯀꯣꯛꯇ ꯀꯦꯒ ꯁꯤꯒ ꯃꯥꯟꯅꯔꯦ ꯁꯝꯗ ꯑꯦꯁꯀ ꯑꯦꯁ ꯑꯦꯁꯀ ꯐꯝꯗ ꯑꯦꯐ ꯄꯤ ꯑꯩꯆꯀ ꯚꯝꯗ ꯚꯤꯒ ꯚꯤ ꯑꯩꯆꯀ ꯃꯊꯪꯗ ꯌꯦꯡꯉꯣ ꯑꯦ ꯑꯅꯤ ꯌꯥꯎꯕ ꯃꯌꯦꯛ ꯑꯍꯨꯝ ꯄꯥꯗ ꯄꯤ ꯑꯦ ꯅꯥꯗ ꯑꯦꯟ ꯑꯦ ꯕꯥꯗ ꯕꯤ ꯑꯦ मथंग जेंगो लाइदा एल ए आई वाइदा डब्ल्यू ए आई यांगदा वाई ए एन जी अतियादा ए टी आई वाई ए राइदा आर ए आई अदुगा मुक यामना सा अकक्नबा खरा खतंगदा सिनबा याब मयेक तिंगो अहमदा कोकसी केगा मानरे सिजिना कोकता डॉट अमा नमगा मसे लुम खुदम नते लुमदी ये थंगबा नाकंदा मयेकेदा नमगदबनी को मसी सिनबा याब मय अमनी को मथंगदा समदा एस अदा समदा डॉट अमा हापगा मथक्ता एस एच ईदा आईगा मानरे ईदा मथक्ता डॉट अमा हापगा ई मानरे फमदा एफ का मानरे फम जिदा लुम खुदंगुम्बा मा हातारे अमा हापगा पी एस का मानरे भमदा भी का मानरे भम जिदा डॉट अमा हापचलगा लुमगुम्बा अमा हापचलगा हातारे को बिंदु हापचलगा बी एस का मानना सेमले को मथंग देंगो चिल हाइबजी ई अनि यावी सुमाय तौदना माय अहुमजे ई लोइन यावी पार्केंगो चिल सी एस ई एल जिल्दा जे ई एल दिल्दा डी ई एल ngasigiदी अहनब लातम ओइना मपुंग मय कुंतरे से करमना पागदगे इंग्लिश की करम मय ना कमहु सिनगदगे हाइबदो मयामदा फोंदोकचबगा लोइनना ngasigiदी इरेचा ख्वाई खुदमके मफमदा खुरुमजबगा लोइनना लोसिनजरगे करिगुमा सिमदोनिबा अवाट अपा यावरगदी अमु हना
ꯑꯩꯉꯣꯟꯗ ꯄꯥꯎ ꯄꯤꯕꯤꯔꯛꯅꯕꯒꯤꯗꯃꯛꯇ ꯑꯐꯕ ꯃꯥꯏꯀꯩꯗ ꯆꯠꯅꯕꯒꯤꯗꯃꯛꯇ ꯀꯣꯛꯅꯅ ꯈꯨꯔꯨꯝꯖꯕꯒ ꯂꯣꯏꯅꯅ ꯃꯇꯥꯡ ꯑꯁꯤꯗ ꯂꯣꯏꯁꯤꯟꯖꯔꯤ꯫